ꯄꯤꯁ ꯁꯣꯂꯔ ꯔꯥꯏꯠ ꯑꯩꯈꯣꯏ ꯏꯕꯨꯡꯉꯣ ꯃꯥꯂꯦꯝ ꯊꯣꯉꯥꯝꯅ ꯑꯍꯥꯟꯕ ꯃꯇꯣꯝꯇ ꯑꯣꯏꯅ ꯁꯥꯏꯀꯜ ꯊꯧꯔꯒ ꯃꯅꯤꯄꯨꯔ ꯐꯥꯎ ꯂꯥꯛꯈꯤꯕ, ꯑꯗꯨꯗꯒꯤ ꯍꯟꯗꯛꯀꯤꯁꯤꯅ ꯑꯃꯨꯛ ꯀꯥꯁꯃꯤꯔꯗꯒꯤ ꯃꯅꯤꯄꯨꯔ ꯐꯥꯎ ꯂꯥꯛꯄꯒꯤ ꯑꯅꯤꯁꯨꯕ ꯈꯣꯡꯆꯠꯀꯤ ꯃꯔꯤ ꯂꯩꯅꯅ ꯄꯥꯡꯊꯣꯛꯄ ꯊꯧꯔꯝ ꯑꯁꯤꯗ, ꯊꯧꯔꯝ ꯑꯁꯤꯒꯤ ꯊꯤꯝ ꯑꯣꯏꯅ ꯂꯩꯔꯤꯕ ꯀꯩꯅꯣꯁꯤ, ꯋꯥꯐꯝꯁꯤ, Campaign to Move Freely in Manipur꯫ ꯃꯅꯤꯄꯨꯔꯗ ꯉꯁꯤ ꯆꯠꯊꯣꯛ ꯆꯠꯁꯤꯟ ꯌꯥꯗ꯭ꯔꯤꯕ, ꯑꯋꯥꯡꯗ ꯀꯥꯡꯄꯣꯛꯄꯤ ꯂꯥꯟꯕ ꯌꯥꯗ꯭ꯔꯤꯕ, ꯃꯈꯥꯔꯣꯝꯗ ꯀꯩꯊꯦꯜꯃꯥꯟꯕꯤ ꯂꯥꯟꯕ ꯌꯥꯗ꯭ꯔꯤꯕ, ꯍꯧꯖꯤꯛꯅ ꯑꯃꯨꯛ ꯏꯅꯧ ꯅꯧꯅ ꯏꯝꯐꯥꯜꯗꯒꯤ ꯎꯈ꯭ꯔꯨꯜ ꯆꯠꯄ ꯂꯝꯕꯤ ꯂꯤꯇꯥꯟꯗ ꯊꯠꯂꯤꯕ, ꯃꯈꯥꯔꯣꯝꯗꯅ ꯆꯥꯟꯗꯦꯜ, ꯃꯣꯔꯦ ꯆꯪꯕ ꯉꯝꯗ꯭ꯔꯤꯕ ꯐꯤꯕꯝꯁꯤꯡ ꯑꯁꯤꯗ ꯃꯗꯨꯒꯤ ꯃꯇꯥꯡꯗ ꯆꯠꯄ ꯈꯣꯡꯆꯠ ꯑꯣꯏꯅ ꯊꯝꯂꯤꯕ ꯑꯗꯣꯝꯗ ꯁꯦꯝꯃꯤ꯫ Campaign to Move Freely in Manipur ꯑꯁꯤꯗ ꯉꯁꯤ ꯑꯩꯈꯣꯏ ꯂꯩꯄꯥꯛꯁꯤ ꯉꯁꯤꯗꯒꯤ ꯆꯍꯤ 3ꯒꯤ ꯃꯃꯥꯡꯗ 2003 ꯃꯦ 3ꯗꯒꯤ ꯍꯧꯔꯛꯈꯤꯕ ꯀꯨꯀꯤ ꯃ꯭ꯌꯥꯟꯃꯥꯔ ꯂꯩꯄꯥꯛꯇꯒꯤ ꯅꯧꯅ ꯍꯥꯏꯖꯤꯜꯂꯛꯄ ꯈꯨꯠꯂꯥꯏ ꯄꯥꯏꯕ ꯃꯌꯥꯝ, ꯑꯗꯨ ꯅꯠꯇꯅ ꯃ꯭ꯌꯥꯟꯃꯥꯔ ꯂꯩꯄꯥꯛꯀꯤ ꯊꯣꯛꯏꯕ ꯁꯤꯚꯤꯜ ꯋꯥꯔꯒꯤ ꯐꯤꯕꯝ ꯑꯁꯤꯗꯒꯤ ꯍꯥꯏꯖꯤꯜꯂꯛꯄ ꯔꯦꯐ꯭ꯌꯨꯖꯤ ꯃꯌꯥꯝ ꯑꯁꯤꯅ ꯃꯔꯝ ꯑꯣꯏꯔꯒ ꯑꯩꯈꯣꯏ ꯂꯩꯄꯥꯛꯁꯤꯗ ꯍꯥꯟꯅꯅꯦ ꯇꯥꯅ ꯇꯪꯗꯨ ꯂꯩꯇꯥꯅ ꯂꯩꯔꯝꯕ ꯄꯨꯟꯁꯤꯒꯤ ꯐꯤꯕꯝ ꯑꯗꯨ ꯀꯥꯏꯊꯍꯜꯂꯛꯇꯨꯅ ꯃꯤꯁꯤ ꯃꯤꯅꯥ ꯃꯌꯥꯝ ꯅꯪꯍꯜꯂꯤꯕ, ꯑꯃꯒ ꯑꯃꯒ ꯍꯦꯛ ꯎꯅꯕꯗ ꯍꯥꯠꯅꯕꯒꯤ ꯐꯤꯕꯝ ꯂꯩꯍꯜꯂꯤꯕ, ꯑꯍꯥꯟꯕꯗ ꯀꯨꯀꯤꯅ ꯃꯩꯇꯩꯗ ꯂꯥꯟ ꯇꯥꯍꯜꯂꯛꯄ, ꯍꯧꯖꯤꯛꯅ ꯑꯃꯨꯛ ꯀꯨꯀꯤꯅ ꯇꯥꯡꯈꯨꯜꯁꯤꯡꯗ ꯂꯥꯟ ꯇꯥꯗꯅ ꯅꯥꯒꯥꯁꯤꯡꯒ ꯀꯨꯀꯤꯁꯤꯡ ꯍꯥꯠꯅꯕꯒꯤ ꯐꯤꯕꯝ ꯊꯣꯛꯏꯕ ꯃꯌꯥꯝ ꯑꯁꯦ, ꯃꯁꯤ ꯑꯩꯈꯣꯏ ꯂꯩꯄꯥꯛꯁꯤꯡ ꯑꯁꯤꯗꯤ ꯀꯥꯡꯈꯣꯡ ꯆꯥꯏꯔꯕ, ꯃꯆꯦꯠ ꯃꯆꯦꯠ ꯊꯨꯒꯥꯏꯔꯕ, ꯑꯃꯒ ꯑꯃꯒ ꯍꯥꯠꯅꯍꯟꯗꯅ ꯃꯇꯝ ꯄꯨꯝꯕꯒꯤ ꯑꯣꯏꯅ ꯍꯦꯛ ꯎꯅꯕ ꯃꯇꯝꯗ ꯍꯥꯠꯅꯤꯡꯕ ꯄꯣꯛꯍꯟꯕ ꯑꯗꯨꯒꯨꯝꯕ ꯐꯤꯕꯝ ꯑꯃꯗ ꯂꯩꯍꯜꯂꯒ ꯆꯞꯈꯥꯏꯔꯛꯄꯒꯤ ꯈꯣꯡꯊꯥꯡ ꯆꯠꯊꯔꯛꯄꯁꯦ ꯑꯩ ꯏꯁꯥꯁꯨ ꯈꯪꯕꯤꯕ ꯋꯥꯐꯝꯅꯤ꯫ ꯁꯤ ꯐꯤꯕꯝꯁꯤꯗ ꯏꯕꯨꯡꯉꯣ ꯃꯥꯂꯦꯝ ꯊꯣꯉꯥꯝꯅ ꯄꯤꯁꯀꯤ ꯄꯥꯎꯖꯦꯜ ꯄꯨꯗꯨꯅ ꯍꯟꯗꯛ ꯑꯃꯨꯛ ꯀꯥꯁꯃꯤꯔꯗꯒꯤ ꯃꯅꯤꯄꯨꯔ ꯐꯥꯎꯕ ꯂꯥꯛꯑꯒ ꯃꯅꯤꯄꯨꯔꯗ ꯄꯤꯁ ꯄꯨꯔꯛꯀꯗꯕꯅꯤ ꯍꯥꯏꯕꯒꯤ ꯃꯦꯁꯦꯖ ꯑꯁꯤ ꯁꯟꯗꯣꯛꯇꯨꯅ ꯆꯠꯀꯅꯤ ꯍꯥꯏꯕ ꯑꯁꯤ ꯌꯥꯝꯅ ꯄꯨꯛꯅꯤꯡ ꯊꯧꯒꯠꯅꯤꯡꯉꯥꯏꯅꯤ꯫ ꯂꯥꯂꯛꯇ ꯆꯠꯄ ꯄꯤꯁꯀꯤ ꯈꯣꯡꯆꯠ ꯑꯁꯦ ꯃꯥꯗ ꯈꯣꯡꯅꯥꯡ ꯀꯣꯏꯕ ꯃꯦꯁꯦꯖ ꯑꯁꯦ ꯃꯐꯝ ꯃꯐꯝꯗ ꯃꯅꯤꯄꯨꯔꯗ ꯊꯣꯛꯏꯕ ꯋꯥꯊꯣꯛꯁꯤ ꯀꯔꯤꯅꯣ, ꯍꯥꯠꯅꯍꯜꯂꯤꯕꯁꯤꯅ ꯀꯔꯤ ꯐꯤꯕꯝꯗ ꯊꯣꯔꯛꯏꯕꯅꯣ, ꯑꯃꯗꯤ ꯃꯁꯤꯗ ꯇꯨꯡ ꯀꯣꯏꯅ ꯑꯃꯨꯛ ꯆꯥꯟꯅ ꯆꯤꯟꯅ ꯍꯤꯡꯃꯤꯟꯅꯕꯒꯤ ꯐꯤꯕꯝ ꯁꯦꯝꯕ ꯃꯇꯥꯡꯗ ꯑꯇꯩ ꯑꯇꯩ ꯃꯔꯤ ꯂꯩꯅꯕ ꯋꯥꯐꯝꯁꯤꯡ ꯇꯧꯗꯨꯅ ꯆꯠꯄꯒꯤ ꯈꯣꯡꯆꯠ ꯑꯁꯦ ꯍꯥꯏꯕꯁꯤ ꯌꯥꯝꯅ ꯃꯔꯨ ꯑꯣꯏꯕ ꯋꯥꯐꯝꯅꯤ꯫ ꯃꯁꯤ ꯂꯩꯁꯥ ꯈꯨꯗꯤꯡꯃꯛꯅ ꯃꯥꯂꯦꯝ ꯊꯣꯉꯥꯝꯗ ꯑꯉꯝ ꯑꯉꯝꯕ ꯃꯇꯦꯡ ꯄꯤꯗꯨꯅ ꯃꯥꯒꯤ ꯈꯣꯡꯆꯠ ꯑꯁꯤ ꯃꯥꯏ ꯄꯥꯛꯄ ꯉꯝꯅꯕꯒꯤꯗꯃꯛꯇ ꯃꯌꯥꯝ ꯄꯨꯂꯞ ꯁꯧꯒꯠꯄ ꯑꯗꯨ ꯑꯩꯅ ꯍꯥꯏꯖꯅꯤꯡꯉꯤ꯫ ꯃꯁꯤꯒ ꯃꯔꯤ ꯂꯩꯅꯅ ꯏꯆꯥꯁꯤꯡꯅꯁꯨ ꯃꯥꯂꯦꯝ ꯊꯣꯉꯥꯝꯒꯤ ꯈꯣꯡꯆꯠ ꯑꯁꯦ ꯃꯥꯏ ꯄꯥꯛꯅꯕꯒꯤꯗꯃꯛꯇ ꯑꯉꯝ ꯃꯇꯦꯡ ꯄꯤꯕꯤꯌꯨ ꯍꯥꯏꯅ ꯑꯗꯨꯃꯥꯏꯅ ꯍꯥꯏꯔꯕꯁꯨ ꯑꯁꯦ ꯂꯣꯏꯁꯤꯟꯅꯕ ꯍꯣꯠꯅꯕ ꯃꯊꯧ ꯇꯥꯏ꯫ ꯃꯔꯨꯑꯣꯏꯅ ꯏꯟꯗꯤꯌꯥ ꯒꯚꯔꯟꯃꯦꯟꯠꯀꯤ ꯔꯦꯁꯄꯣꯟꯁꯤꯕꯤꯂꯤꯇꯤꯅꯤ꯫ ꯃꯁꯤꯁꯤꯗ ꯍꯧꯖꯤꯛꯁꯦ ꯑꯣꯏꯔꯛꯏ ꯐꯤꯕꯝꯗꯤ ꯑꯍꯥꯟꯕꯗ ꯀꯨꯀꯤ ꯈꯨꯠꯂꯥꯏ ꯄꯥꯏꯕꯅ ꯃꯩꯇꯩ ꯃꯊꯛꯇ ꯂꯥꯟꯗꯥꯔꯦ꯫ ꯃꯩꯇꯩ ꯃꯆꯥ ꯃꯌꯥꯝ ꯍꯥꯠꯂꯦ, ꯐꯨꯔꯦ, ꯇꯥꯟꯊꯣꯔꯦ, ꯆꯨꯔꯆꯥꯟꯄꯨꯔꯗꯒꯤ ꯇꯦꯡꯒꯤ ꯇꯥꯟꯊꯣꯔꯦ꯫ ꯑꯗꯨ ꯃꯇꯨꯡꯗ ꯃꯩꯇꯩ ꯇꯝꯄꯥꯛꯇ ꯈꯨꯠ ꯍꯟꯕꯗ ꯀꯨꯀꯤ ꯃꯤꯆꯝꯁꯤꯡ ꯁꯣꯛꯑꯦ, ꯑꯁꯣꯛꯄ ꯅꯪꯉꯦ꯫ ꯑꯗꯨ ꯃꯇꯨꯡꯗ ꯈꯨꯠꯂꯥꯏ ꯄꯥꯏꯕ ꯃꯁꯦꯟ, ꯀꯨꯀꯤ ꯈꯨꯠꯂꯥꯏ ꯄꯥꯏꯕꯁꯤꯡ ꯂꯥꯟ ꯇꯥꯁꯤꯜꯂꯛꯄ ꯃꯇꯝꯗ ꯇꯝꯄꯥꯛꯀꯤ ꯃꯩꯇꯩꯁꯤꯡꯁꯤꯁꯨ ꯂꯩꯄꯥꯛꯀꯅꯤ ꯈꯣꯠꯀꯅꯤ ꯅꯍꯥ ꯃꯌꯥꯝ ꯆꯣꯡꯊꯣꯔꯛꯇꯨꯅ ꯂꯥꯟ ꯇꯧꯅꯔꯦ꯫ ꯂꯥꯟꯐꯝꯗ ꯃꯌꯥꯝ ꯑꯃ ꯈꯨꯠꯂꯥꯏ ꯀꯥꯞꯅꯔꯦ꯫ ꯂꯥꯟꯐꯝꯗ ꯁꯤꯅꯕꯗꯤ ꯇꯣꯉꯥꯜꯂꯦ꯫ ꯑꯗꯣ ꯉꯁꯤꯗꯤ ꯑꯅꯧꯕ ꯇꯥꯡꯀꯛ ꯑꯃ ꯍꯧꯔꯛꯏꯁꯤ꯫ ꯉꯁꯤ ꯀꯨꯀꯤꯅ ꯅꯥꯒꯥꯗ ꯂꯥꯟ ꯇꯥꯁꯤꯜꯂꯛꯄ ꯑꯗꯨꯒ ꯂꯣꯏꯅꯅ ꯍꯣꯁꯇꯦꯖ ꯐꯥꯕꯒꯤ ꯑꯗꯨꯝ ꯑꯅꯧꯕ ꯐꯤꯕꯝ ꯑꯃ ꯊꯣꯛꯂꯛꯑꯦ꯫ ꯃꯤꯆꯝ ꯐꯥꯔꯒ ꯄꯣꯂꯤꯇꯤꯛꯁꯇ ꯁꯤꯖꯤꯟꯅꯔꯛꯄ ꯍꯥꯏꯇꯥꯔꯦ꯫ ꯃꯁꯤ ꯀꯨꯀꯤ ꯈꯨꯠꯂꯥꯏ ꯄꯥꯏꯕꯁꯤꯅ ꯍꯥꯟꯅ ꯍꯧꯔꯦ꯫ ꯑꯗꯨꯅ ꯀꯨꯀꯤ ꯈꯨꯠꯂꯥꯏ ꯄꯥꯏꯕꯁꯤꯅ ꯇꯥꯔꯒꯦꯠ ꯇꯧꯔꯛꯏꯁꯦ ꯍꯧꯖꯤꯛꯁꯤ ꯈꯨꯠꯂꯥꯏ ꯄꯥꯏꯗꯕ ꯈꯨꯟꯖꯥꯁꯤꯡ ꯑꯗꯨꯒꯨꯝꯕꯗ ꯇꯥꯔꯒꯦꯠ ꯇꯧꯁꯤꯜꯂꯛꯄ ꯑꯁꯦ ꯃꯁꯤ ꯑꯅꯧꯕ ꯇꯥꯡꯀꯛ ꯑꯃꯅꯤ ꯍꯥꯏꯅꯤꯡꯉꯤ꯫ ꯃꯁꯤꯁꯤꯗ ꯈꯨꯠꯂꯥꯏ ꯄꯥꯏꯗꯕ ꯃꯤꯆꯝꯁꯤꯡꯗ ꯈꯨꯠ ꯊꯥꯔꯛꯄ ꯍꯥꯏꯕꯁꯦ ꯃꯁꯤ ꯌꯥꯝ ꯁꯥꯊꯤꯕ ꯀꯩꯅꯣꯅꯤ, ꯑꯆꯧꯕ ꯀ꯭ꯔꯥꯏꯝꯅꯤ꯫ ꯁꯤ ꯃꯃꯥꯡꯗ ꯊꯣꯡꯅꯥꯎꯕꯤꯗ ꯑꯉꯥꯡ ꯑꯅꯤ ꯍꯥꯠꯈꯤꯕ ꯑꯗꯨꯒꯤ ꯋꯥꯊꯣꯛ ꯆꯥꯎꯅ ꯂꯩꯔꯤ꯫ ꯑꯗꯨꯒꯤ ꯃꯃꯥꯡꯗ ꯑꯃꯨꯛ ꯖꯤꯔꯤꯕꯥꯝꯗ ꯑꯉꯥꯡ ꯑꯍꯨꯝꯒ ꯂꯣꯏꯅꯅ ꯅꯨꯄꯤ ꯑꯃ ꯍꯥꯠꯈꯤꯕ, ꯁꯥꯊꯤꯅ ꯇꯝꯊꯤꯅ ꯍꯥꯠꯈꯤꯕ ꯃꯌꯥꯝꯁꯤꯡ ꯑꯁꯤ ꯏꯟꯗꯤꯌꯥ ꯒꯚꯔꯟꯃꯦꯟꯠ ꯀꯩ ꯇꯧꯔꯦ? ꯌꯦꯡ ꯂꯩꯔꯦ, ꯊꯣꯛꯑꯦ ꯍꯧꯖꯤꯛꯇꯤ꯫ ꯑꯗꯣ ꯂꯥꯟꯐꯝꯗ ꯈꯨꯠꯂꯥꯏ ꯄꯥꯏꯕꯁꯦ ꯀꯥꯞꯅꯔꯦ ꯍꯥꯠꯅꯕ ꯇꯧꯁꯅꯨ, ꯅꯨꯄꯥ ꯊꯣꯛꯄ ꯇꯧꯐꯝ ꯊꯣꯛꯄ ꯊꯕꯛꯅꯦꯕ ꯑꯗꯨꯗꯤ꯫ ꯂꯥꯟ ꯇꯥꯁꯜꯂꯛꯑꯦ, ꯂꯥꯟ ꯇꯥꯁꯜꯂꯛꯄꯗꯨ ꯉꯥꯛꯊꯣꯛꯅꯅꯕ ꯁꯦꯝ ꯁꯥꯔꯒ ꯇꯧꯐꯝ ꯊꯣꯛꯄꯅꯤ꯫ ꯃꯣꯗꯤ ꯀꯥꯡꯕꯨꯁꯨ ꯉꯁꯤ ꯑꯩꯅ ꯍꯥꯏꯅꯤꯡꯕꯗꯤ ꯑꯩꯈꯣꯏ ꯐꯨꯔꯨꯞ ꯄꯨꯝꯅꯃꯛ ꯑꯁꯦ ꯁꯦꯝ ꯁꯥꯕ ꯑꯃ ꯆꯪꯉꯤ꯫ ꯁꯦꯜꯐ ꯗꯤꯐꯦꯟꯁꯀꯤ ꯏꯁꯥ ꯉꯥꯛꯊꯣꯛꯆꯅꯕ ꯂꯥꯟ ꯂꯣꯏꯗ꯭ꯔꯤ, ꯆꯤꯐꯦꯠ ꯆꯤꯐꯦꯠ ꯁꯣꯛꯅꯈꯤꯅꯤ, ꯂꯣꯏꯈꯤꯔꯣꯏ ꯍꯥꯏꯁꯦ ꯑꯩ ꯍꯥꯏꯅ ꯂꯩ꯫ ꯑꯗꯨꯅ ꯉꯁꯤ ꯅꯧꯅ ꯆꯪꯁꯤꯜꯂꯛꯏꯕ ꯃꯤꯆꯝꯗ ꯇꯥꯔꯒꯦꯠ ꯇꯧꯔꯛꯄꯁꯦ, ꯃꯁꯤ ꯏꯟꯗꯤꯌꯥ ꯒꯚꯔꯟꯃꯦꯟꯠꯅ ꯃꯁꯤꯒꯤ ꯍꯣꯡꯉꯛꯏꯕ ꯑꯗꯨꯒꯨꯝꯕ ꯊꯧꯁꯤꯜ ꯊꯧꯔꯝ ꯑꯁꯦ ꯃꯁꯤ